ꯑꯦꯛꯁꯤꯗꯦꯟ ꯇꯧꯔꯒ ꯄꯨꯈꯠꯂꯛꯄꯒꯤ ꯐꯣꯇꯣ ꯑꯃꯒ, ꯃꯥꯏ ꯃꯁꯥꯗꯣ ꯀꯔꯤꯝ ꯁꯣꯛꯇꯦ ꯍꯥꯏꯕ꯫ ꯍꯦꯜꯂꯣ ꯏꯆꯤꯟ ꯏꯅꯥꯎ ꯃꯌꯥꯝ, ꯃꯌꯥꯝ ꯄꯨꯝꯅꯃꯛꯄꯨ ꯑꯍꯥꯟꯕꯗ ꯈꯨꯔꯨꯝꯖꯔꯤ꯫ ꯃꯌꯥꯝ, ꯑꯩꯅ ꯃꯃꯥꯡꯒꯤ ꯚꯤꯗꯤꯑꯣꯗ ꯍꯥꯏꯖꯈꯤꯕꯗꯣꯀꯣ, ꯆꯟꯕꯤꯒꯤ ꯀꯩꯅꯣ ꯇꯧꯕ ꯁꯨꯝ, ꯍꯥꯏꯗꯤ ꯑꯩꯈꯣꯏꯁꯨ ꯐꯖꯅ ꯈꯪꯗꯦꯕ, ꯃꯥ ꯑꯦꯛꯁꯤꯗꯦꯟ ꯇꯧꯔꯦ ꯈꯣꯠꯂꯦ ꯑꯗꯨ ꯍꯥꯏꯔꯒꯁꯨꯀꯣ, ꯃꯔꯝ ꯃꯥꯗꯣ ꯌꯥꯝ ꯊꯣꯏꯅ ꯈꯪꯗꯦ꯫ ꯑꯗꯨꯅ ꯑꯩꯅ ꯑꯗꯨꯝ ꯆꯤꯆꯦꯗ ꯍꯪꯉꯒ ꯀꯣꯟꯅ ꯐꯖꯅ ꯃꯌꯥꯝꯗ ꯈꯪꯍꯜꯂꯛꯑꯒꯦ ꯍꯥꯏꯅ ꯑꯩꯅ ꯑꯗꯨꯝ ꯐꯖꯅ ꯅꯍꯥꯟ ꯍꯥꯏꯔꯕꯅꯦ ꯃꯃꯥꯡꯒꯤ ꯚꯤꯗꯤꯑꯣꯗꯨꯒ꯫ ꯑꯗꯣ ꯑꯩꯈꯣꯏ ꯆꯤꯆꯦ ꯍꯣꯏꯕꯨꯗꯤ ꯍꯜꯂꯛꯇ꯭ꯔꯤ꯫ ꯍꯜꯂꯛꯇ꯭ꯔꯒꯁꯨ ꯑꯩꯅ ꯁꯨꯝ ꯐꯣꯟꯗ, ꯑꯩꯈꯣꯏꯁꯨ ꯌꯥꯝ ꯇꯣꯏꯅ ꯐꯣꯟꯗꯣ ꯇꯧꯁꯟꯗꯦꯕ꯫ ꯐꯣꯟꯗꯣ ꯇꯧꯔꯒ ꯍꯪꯉꯤꯉꯩ ꯃꯥꯁꯨ ꯋꯥꯈꯜ ꯅꯨꯡꯉꯥꯏꯇꯦ, ꯑꯩꯈꯣꯏꯁꯨ ꯃꯥꯒꯤ ꯃꯇꯥꯡꯗ ꯁꯨꯃꯥꯏꯅ ꯍꯪꯒꯅꯤ ꯈꯣꯠꯀꯅꯤ ꯍꯥꯏꯗꯣ ꯑꯩꯈꯣꯏꯅ ꯈꯜꯂꯨꯗꯕ ꯄꯣꯠ ꯑꯃꯈꯛ ꯑꯣꯏꯕꯅꯤꯅꯅꯦ, ꯅꯨꯡꯉꯥꯏꯇꯕ ꯑꯃ ꯐꯥꯎꯕꯗꯣ꯫ ꯑꯗꯣ ꯑꯩꯅ ꯉꯁꯤꯗꯤ ꯁꯨꯝ ꯍꯪꯒꯦ ꯍꯥꯏꯅ ꯍꯪꯕꯗꯨꯒ ꯃꯥꯅ ꯁꯨꯃꯥꯏꯅ ꯍꯥꯏꯔꯛꯑꯦ꯫ ꯃꯥꯅ ꯍꯜꯂꯛꯄꯗ ꯅꯨꯃꯤꯠꯇꯣ ꯃꯥ ꯀꯩꯅꯣ, ꯑꯗꯨꯝ ꯄꯨꯡ 6 ꯑꯣꯏ ꯃꯥꯜꯂꯦ꯫ ꯄꯨꯡ 1 2ꯗꯨꯒ ꯍꯧꯔꯒ ꯄꯨꯡ 6ꯀꯤꯗꯨꯒ ꯂꯣꯏ ꯃꯥꯜꯂꯦ ꯃꯥꯏꯁꯦ꯫ ꯑꯗꯣ ꯃꯥꯁꯦ ꯍꯜꯂꯛꯄꯗ ꯃꯥꯅ ꯃꯣꯏꯒꯤ, ꯃꯥꯒꯤ ꯍꯦꯛ ꯚꯔꯥ ꯂꯩꯖꯕ ꯍꯦꯛ ꯈꯤꯇꯪ ꯀ꯭ꯔꯣꯁ ꯇꯧꯔꯒ ꯆꯪꯕ, ꯑꯗꯣ ꯌꯥꯝ ꯅꯛꯄꯀꯣ꯫ ꯃꯥꯅ ꯑꯦꯛꯁꯤꯗꯦꯟ ꯇꯧꯔꯤꯁꯦ ꯑꯃꯔꯣꯝꯗ ꯍꯥꯏꯔꯒ ꯑꯩꯈꯣꯏ ꯌꯨꯝꯗꯩ ꯑꯩꯈꯣꯏ ꯊꯣꯡꯒꯥꯟꯃꯨꯛꯇ ꯂꯥꯞꯄꯦꯅꯦ꯫ ꯃꯤꯅꯤꯠ 1 ꯐꯥꯅꯤꯡ ꯃꯃꯥꯡꯒꯤ ꯀꯩꯅꯣꯅꯦꯕ꯫ ꯑꯗꯣ ꯁꯨꯃꯥꯏꯅ ꯃꯥꯁꯦ ꯅꯥꯀꯜ ꯑꯃꯗꯩ ꯀ꯭ꯔꯣꯁ ꯇꯧ ꯂꯥꯛꯑꯒ ꯃꯌꯥꯏꯗ ꯂꯦꯞꯄꯒ ꯑꯃꯨꯛꯀ ꯑꯃꯨꯛ ꯃꯥꯒꯤ ꯍꯦꯛ ꯒꯂꯤꯗꯨꯒꯤ ꯍꯦꯛ ꯆꯈꯠꯄꯁꯤꯒ, ꯃꯥ ꯍꯦꯛ ꯆꯈꯠꯄ ꯁꯟꯗꯥꯒꯤ ꯎꯔꯨꯝꯃꯨꯁꯨ ꯑꯣꯏꯔꯦ, ꯃꯐꯝꯗꯣ ꯃꯩꯁꯨ ꯈꯔ ꯊꯥꯟꯗꯦ ꯍꯥꯏ ꯃꯥꯜꯂꯦ, ꯑꯗꯨꯝ ꯃꯝꯇꯛ ꯇꯧꯏ ꯍꯥꯏ꯫ ꯑꯗꯨ ꯃꯥꯅ ꯍꯦꯛ ꯀ꯭ꯔꯣꯁ ꯇꯧꯕ, ꯑꯗꯒꯤ ꯁꯣꯝꯗꯒꯤ ꯕꯥꯏꯛ ꯑꯃ ꯊꯧꯅ ꯂꯥꯛꯄ, ꯕꯥꯏꯛ ꯑꯃ ꯊꯧ ꯂꯥꯛꯄꯁꯤꯒ, ꯕꯥꯏꯛ ꯊꯧꯔꯛꯏꯕ ꯃꯤꯁꯤꯁꯨ ꯑꯩꯈꯣꯏꯒꯤ ꯑꯉꯥꯡ ꯃꯆꯥ ꯍꯧꯒꯠꯂꯛꯄ, ꯑꯉꯥꯡ ꯉꯥꯎꯁꯟꯅꯕꯒꯤ ꯑꯗꯨꯒꯤ ꯈꯨꯊꯧꯒꯤ ꯃꯤ ꯅꯠꯇꯦ ꯍꯥꯏꯌꯦꯕ꯫ ꯁꯨꯝ ꯆꯍꯤ 45 ꯑꯗꯨꯃꯥꯏꯅ ꯑꯣꯏꯔꯕ, 45 50 ꯃꯌꯥꯒꯤ ꯑꯗꯨꯒꯤ ꯃꯔꯛꯀꯤ ꯃꯤ ꯑꯣꯏꯔ ꯃꯥꯜꯂꯦ꯫ ꯑꯗꯨꯗ ꯁꯨꯝ ꯃꯥꯁꯨ ꯍꯦꯛ ꯊꯧꯖꯤꯜꯂꯛꯄ, ꯃꯥꯅꯁꯨ ꯍꯦꯛ ꯂꯥꯟꯕ ꯅꯪꯍꯧꯒꯗ꯭ꯔꯥ ꯍꯥꯏꯅ ꯍꯦꯛ ꯐꯠ ꯂꯥꯎꯅ ꯊꯣꯛꯄ, ꯑꯗꯨꯒ ꯃꯣꯏꯕꯥꯅꯤꯁꯦ ꯑꯩꯈꯣꯏꯒꯤ ꯏꯐꯤꯡ ꯐꯤꯡꯅ ꯃꯊꯣꯡ ꯃꯔꯝ ꯈꯪꯍꯧꯗꯅ ꯅꯨꯄꯥꯁꯤꯁꯨ ꯏꯊꯛ ꯊꯪꯅ ꯎꯕꯣꯏ ꯎꯗꯕꯣꯏ ꯑꯩꯈꯣꯏ ꯐꯤꯡꯒꯠꯄꯣꯏ ꯀꯔꯤꯕꯣꯏ ꯇꯧꯅ, ꯑꯗꯨꯃꯥꯏꯅ ꯇꯧꯅ ꯃꯥꯁꯦ ꯁꯥꯏꯠ ꯑꯣꯏꯔꯞꯅ ꯍꯥꯏꯕ꯭ꯔꯥ ꯀꯩꯅꯣ, ꯃꯥꯁꯦ ꯕꯥꯏꯛꯇꯨꯅ ꯐꯨꯖꯜꯂꯦ ꯍꯥꯏꯌꯦꯕ꯫ ꯐꯨꯖꯜꯂꯒ ꯃꯥꯁꯦ ꯂꯣꯡꯅ ꯇꯥꯔꯦ꯫ ꯅꯨꯄꯥꯁꯨ ꯃꯊꯣꯡ ꯃꯔꯝ ꯈꯪꯕꯣꯏ ꯈꯪꯗꯕꯣꯏ ꯇꯧꯅ ꯃꯥꯒꯤ ꯑꯩꯈꯣꯏꯒꯤ ꯆꯟꯕꯤꯁꯦ ꯂꯣꯡꯅ ꯇꯥꯔꯒ ꯃꯥꯒꯤ ꯃꯈ꯭ꯋꯥꯡ ꯃꯊꯛꯇꯩ ꯑꯃꯨꯛꯀ ꯑꯃꯨꯛ ꯕꯥꯏꯛꯁꯦ ꯊꯧꯅ ꯆꯠꯂꯦ ꯍꯥꯏ꯫ ꯆꯠꯂꯒ ꯑꯗꯩ ꯅꯨꯄꯥꯁꯤ ꯑꯃꯨꯛ ꯑꯗꯨꯝ ꯁꯤꯠꯅ ꯃꯥꯁꯨ ꯁꯨꯝ ꯑꯣꯟꯊꯅ ꯃꯥꯁꯨ ꯃꯈꯣꯡ ꯁꯣꯛꯏ ꯍꯥꯏꯕ꯫ ꯑꯗꯣ ꯃꯥꯁꯨ ꯃꯥ ꯆꯦꯟꯗꯤ ꯆꯦꯟꯗꯦ, ꯃꯥꯁꯨ ꯇꯥꯅ ꯂꯩꯔꯦ꯫ ꯑꯗꯒꯤ ꯑꯩꯈꯣꯏꯒꯤ ꯑꯦꯛꯁꯤꯗꯦꯟꯒꯤ ꯀꯦꯁꯅꯤꯅ ꯁꯨꯃꯥꯏꯅ ꯃꯤ ꯑꯃ ꯇꯥ ꯂꯩꯔꯦ ꯍꯥꯏꯁꯨꯀꯣ, ꯃꯇꯥꯡ ꯃꯇꯥꯡꯗ ꯃꯤ ꯍꯥꯏꯁꯦ ꯈꯤꯇꯪ ꯈꯜꯂꯤꯗꯅꯀꯣ, ꯍꯦꯛ ꯁꯣꯛꯎꯕ ꯍꯥꯏꯗꯣ꯫ ꯄꯨꯂꯤꯁ ꯀꯦꯁ ꯑꯃ ꯑꯣꯏꯕꯅꯤꯅ ꯃꯤ ꯍꯥꯏꯁꯦ ꯋꯥꯈꯜꯁꯦ ꯑꯗꯨꯃꯥꯏꯅ ꯈꯟꯅꯕꯗꯣ꯫ ꯑꯗꯨꯅ ꯃꯥꯁꯦ ꯇꯥꯔ ꯂꯩꯔꯒ ꯑꯩꯈꯣꯏꯒꯤ ꯃꯥꯒꯤ ꯚꯔꯥꯗꯣ ꯌꯥꯝ ꯅꯛꯑꯕꯅꯤꯅ ꯃꯣꯏ ꯁꯨꯃꯥꯏꯅ ꯄꯥꯎ ꯄꯤꯅꯅꯁꯤ, ꯚꯔꯥꯗꯣ ꯂꯩꯕ ꯑꯉꯥꯡ ꯅꯨꯄꯤ ꯃꯆꯥꯗꯨꯅꯤꯅꯦ, ꯑꯗꯨꯅꯤ ꯍꯥꯏꯅ ꯃꯥꯁꯦ ꯃꯤꯅꯤꯠ 20ꯃꯨꯛ, ꯍꯣꯏꯅꯦ, ꯄꯨꯡꯈꯥꯏꯃꯨꯛ ꯐꯥꯅꯤꯡ ꯐꯃꯥꯡ ꯑꯗꯨꯃꯥꯏꯅ ꯑꯣꯏꯔꯕ ꯀꯩꯅꯣ, ꯑꯗꯨꯃꯥꯏꯅ ꯇꯥ ꯂꯩꯔꯒ ꯃꯣꯏ ꯆꯦꯟꯊꯣꯛꯀ ꯆꯦꯟꯁꯤꯟꯒ ꯇꯧꯅꯅ ꯃꯣꯏ ꯑꯗꯨꯋꯥꯏ ꯃꯤ ꯇꯧꯅ ꯑꯗꯨꯃꯥꯏꯅ ꯄꯨꯈꯠꯄꯤꯕꯅꯤ ꯍꯥꯏꯌꯦꯕ꯫ ꯑꯗꯨꯃꯥꯏꯅ ꯇꯧꯅ ꯃꯥꯁꯦ ꯄꯨꯈꯠꯂꯦ꯫ ꯃꯥꯁꯦ ꯅꯣꯡꯃꯥꯏꯖꯤꯡ ꯅꯨꯃꯤꯠꯇꯅꯤ꯫ ꯑꯩꯈꯣꯏ ꯆꯤꯆꯦꯅ ꯑꯩꯈꯣꯏꯗ ꯄꯥꯎ ꯄꯤꯔꯛꯄꯁꯤꯅ ꯄꯨꯡ 9ꯀ ꯇꯥꯗꯣꯏ ꯇꯧꯔꯝꯃꯗ꯭ꯔꯥ, ꯑꯩꯈꯣꯏꯕꯨꯗꯤ ꯆꯥꯛ ꯇꯣꯛꯑꯦ꯫ ꯑꯗꯣ ꯑꯗꯨꯃꯥꯏ ꯃꯇꯝꯗ ꯄꯤꯔꯛꯄꯅꯤ ꯃꯥꯅ, "ꯑꯦ, ꯁꯨꯃꯥꯏ ꯁꯨꯃꯥꯏꯅ ꯊꯧꯗꯣꯛ ꯑꯃ ꯊꯣꯛꯑꯦꯅꯦ, ꯆꯟꯕꯤꯗꯣ ꯑꯥꯗ ꯊꯕꯛꯇꯤ ꯍꯜꯂꯛꯄꯗ ꯑꯦꯛꯁꯤꯗꯦꯟ ꯇꯧꯏ, ꯃꯥꯒꯤ ꯀꯔꯤ, ꯃꯀꯣꯛ ꯁꯣꯛꯏ, ꯃꯀꯣꯛ ꯈꯔ ꯁꯣꯛꯏ, ꯃꯈ꯭ꯋꯥꯡ ꯈꯔ ꯁꯣꯛꯏ" ꯍꯥꯏꯅ ꯑꯗꯨꯃꯥꯏꯅ ꯍꯥꯏꯔꯛꯏ꯫ ꯃꯣꯏ ꯍꯧꯖꯤꯛ ꯆꯠꯄꯒꯤ ꯊꯧꯔꯥꯡ ꯇꯧꯔꯦ, ꯏꯐꯤꯡ ꯐꯤꯡꯅ ꯍꯥꯏꯔꯦ꯫ ꯑꯗꯣ ꯑꯁꯨꯝ ꯍꯥꯏꯔꯛꯄ ꯃꯇꯝꯗꯨꯒꯗꯤꯀꯣ, ꯃꯥꯁꯨ ꯐꯖꯅ ꯈꯪꯗ꯭ꯔꯤꯕꯅꯤ, ꯏꯐꯤꯡ ꯐꯤꯡꯅ ꯄꯣꯠꯇꯣ ꯀꯩꯁꯨꯝ ꯍꯥꯏꯗꯤ ꯊꯣꯏꯗꯣꯛꯄ ꯑꯁꯣꯛꯄ ꯅꯠꯇꯕ ꯑꯣꯏ ꯃꯥꯜꯂꯦ ꯍꯥꯏꯅ ꯈꯜꯂꯦꯕ꯫ ꯁꯨꯝ ꯈꯔ ꯁꯣꯛꯑꯒꯁꯨ ꯁꯨꯝ ꯑꯩꯈꯣꯏꯒꯤ ꯁꯤꯕ ꯅꯥꯕꯁꯦ ꯌꯥꯎꯔꯣꯏꯗ꯭ꯔꯥ ꯍꯥꯏꯅ ꯈꯟꯕꯅꯦꯕ꯫ ꯑꯗꯨꯒꯤ ꯅꯣꯡꯃꯥꯏꯖꯤꯡ ꯅꯨꯃꯤꯠꯇꯨꯃ ꯂꯩꯔꯦ꯫ ꯅꯣꯡꯃꯥꯏꯖꯤꯡ ꯅꯨꯃꯤꯠꯇꯣ ꯂꯩꯔ ꯃꯇꯨꯡꯗ ꯅꯤꯡꯊꯧꯀꯥꯕꯒꯤ ꯁꯟꯗꯥꯗ ꯃꯥꯁꯦ ꯑꯣꯄꯔꯦꯁꯟ ꯇꯧꯔꯤꯃꯦꯕ꯫ ꯑꯗꯣ ꯀꯩꯅꯣꯕꯨꯗꯤ, ꯗꯣꯛꯇꯔꯅꯕꯨꯗꯤ ꯈꯤꯇꯪ ꯔꯤꯛꯁ ꯑꯣꯏ ꯍꯥꯏꯅꯗꯤ ꯁꯨꯝ ꯈꯪꯉꯕꯅꯦꯕ꯫ ꯑꯗꯣ ꯈꯪꯉꯒꯁꯨ ꯁꯨꯝ ꯑꯣꯄꯔꯦꯁꯟꯗꯣ ꯇꯧꯊꯣꯛꯅꯕ ꯍꯥꯏꯅ ꯍꯦꯛ ꯅꯤꯡꯉꯝꯗꯕꯗꯣ ꯑꯣꯏꯗꯅꯕ ꯍꯥꯏꯅ ꯁꯨꯝ ꯇꯧꯔꯕꯅꯤ꯫ ꯑꯗꯣ ꯇꯧꯔꯒ ꯈꯨꯃꯥꯡ ꯐꯤꯈꯥꯡꯉꯦ꯫ ꯇꯧꯔꯒ ꯃꯥꯁꯦ ꯀꯩꯅꯣ ꯇꯧꯕꯅꯦꯕ꯫ ꯑꯩ ꯁꯨꯃꯥꯏꯅꯅꯦ ꯖꯪ ꯂꯥꯎꯔ ꯀꯥꯎꯊꯣꯛꯄ ꯑꯃ ꯀꯟꯅ ꯇꯧꯔꯦ꯫ ꯑꯗꯨꯗꯒꯤ ꯃꯥꯁꯦ ꯑꯣꯄꯔꯦꯁꯟ ꯇꯧꯔꯦ, ꯑꯩꯈꯣꯏ ꯁꯟꯗꯥꯗ ꯁꯨꯃꯥꯏꯅ ꯑꯣꯄꯔꯦꯁꯟ ꯇꯧꯔꯦ, ꯂꯥꯏ ꯈꯨꯔꯝꯃꯣ ꯍꯥꯏꯔꯛꯑꯦ꯫ ꯏꯁꯥꯒꯤ ꯃꯤ ꯀꯧꯕꯅꯤꯅꯅꯦ, ꯑꯩ ꯁꯣꯛꯏ ꯍꯥꯏ ꯈꯪꯉꯁꯨ ꯂꯥꯏ ꯈꯨꯔꯝꯅ ꯐꯔꯗ꯭ꯔꯥ, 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 ꯂꯥꯏꯒꯁꯦ ꯂꯦꯞꯆ ꯈꯣꯠꯆꯅ ꯀꯩꯅꯣ ꯇꯧꯋꯤ꯫ ꯑꯗꯨꯃꯥꯏꯅ ꯇꯧꯕꯗꯣ ꯁꯨꯝ ꯋꯥꯈꯜꯁꯦ ꯃꯣꯟꯁꯤꯗꯤ ꯆꯥꯗ꯭ꯔꯕꯅꯤꯀꯣ, ꯑꯗꯨꯕꯨ ꯑꯗꯨꯝ ꯃꯤꯒꯤ ꯂꯥꯏꯕꯛ ꯍꯥꯏꯗꯣ ꯊꯣꯛ ꯂꯥꯎ ꯐꯗꯣꯛꯈꯤꯕꯁꯨ ꯌꯥꯏ ꯍꯥꯏꯅ ꯈꯟꯅꯅꯦꯀꯣ꯫ ꯑꯗꯨꯃꯥꯏꯅ ꯇꯧꯅ ꯁꯨꯝ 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 ꯂꯩꯕꯅꯤ꯫ ꯁꯨꯝ ꯂꯩꯔ ꯃꯇꯨꯡꯗ ꯀꯩꯅꯣ ꯇꯧꯕꯅꯦꯕ, ꯑꯍꯤꯡꯗ ꯄꯨꯡ 2ꯒꯤꯗꯨꯒ ꯃꯥꯁꯦ ꯂꯩꯈꯤꯗ꯭ꯔꯦ ꯍꯥꯏꯅ ꯑꯩꯈꯣꯏ ꯏꯕꯥꯏꯅ ꯑꯩꯈꯣꯏ ꯏꯅꯗ ꯍꯥꯏꯔꯛꯄ ꯖꯥꯠꯅꯤ꯫ ꯑꯩꯈꯣꯏ ꯏꯅꯅ ꯑꯩꯈꯣꯏꯗ ꯍꯥꯏꯔꯛꯇ꯭ꯔꯦꯕ꯫ ꯑꯩꯈꯣꯏꯁꯦ ꯑꯍꯤꯡ ꯑꯃꯨꯛ ꯆꯥꯛꯁꯨ ꯆꯥꯅꯗꯦ, ꯑꯍꯤꯡ ꯑꯃꯨꯛ ꯇꯨꯝꯗꯕꯗꯣ ꯃꯥꯏ ꯃꯥꯏ꯫ ꯑꯗꯨꯒꯤ ꯃꯇꯝ ꯈꯔ ꯅꯣꯡꯁꯨ ꯐꯖꯅ ꯆꯨꯏꯗꯅꯀꯣ꯫ ꯅꯣꯡꯁꯨ ꯆꯨꯕꯅꯤꯅꯅꯦ, ꯃꯥꯅ ꯑꯩꯈꯣꯏꯗ ꯈꯪꯍꯜꯂꯛꯇ꯭ꯔꯦꯕ꯫ ꯑꯩꯗꯤ ꯐꯣꯟ ꯂꯥꯛꯄꯗꯤ ꯃꯥꯅ ꯋꯥꯔꯤ ꯁꯥꯟꯅꯕꯗꯤ ꯇꯥꯏ, ꯀꯔꯤ ꯉꯥꯡꯅꯩꯅꯣ ꯑꯩ ꯑꯗꯨꯗꯤ ꯈꯪꯉꯨꯗꯕ꯫ ꯑꯗꯨꯑꯣꯏꯁꯨ ꯐꯣꯟ ꯑꯃ ꯂꯥꯛꯄꯁꯦ, ꯃꯇꯝ ꯆꯥꯗꯅ ꯐꯣꯟ ꯂꯥꯛꯄꯁꯦ ꯚꯥꯞꯁꯦ ꯌꯥꯝ ꯆꯥꯗ꯭ꯔꯕꯅꯦꯕꯀꯣ꯫ ꯑꯩ ꯍꯪꯗꯤ ꯍꯪꯗ꯭ꯔꯦ꯫ ꯅꯣꯡꯉꯥꯜꯂꯒ ꯃꯥꯅ ꯁꯨꯃꯥꯏꯅ ꯂꯩꯇ꯭ꯔꯦ ꯍꯥꯏꯅ ꯍꯥꯏꯌꯦ ꯍꯥꯏ꯫ ꯑꯗꯣ ꯂꯩꯇ꯭ꯔꯦ ꯍꯥꯏꯕꯅꯤꯅ ꯀꯩꯗꯧꯅꯤ? ꯉꯥꯛꯇꯪ ꯖꯪ ꯂꯥꯎꯅ ꯃꯤꯠꯇꯒꯤ ꯄꯤꯁꯦ ꯇꯥꯔꯛꯑꯣ ꯌꯥꯗꯦꯕ, ꯊꯥꯖꯃꯟꯗꯅ, ꯊꯥꯖꯃꯟꯗꯅ꯫ ꯑꯩꯈꯣꯏ ꯃꯥꯅ ꯁꯨꯝ ꯀꯞꯄꯤ, "ꯕꯣꯕꯣꯏꯗ ꯅꯪ ꯂꯥꯛꯑꯔꯣꯏꯗ꯭ꯔꯥ ꯈꯣꯠꯂꯣꯏꯗ꯭ꯔꯥ, ꯑꯗꯨꯅꯤ ꯑꯗꯨꯅꯤ" ꯍꯥꯏꯅ꯫ ꯑꯗꯣ ꯑꯩꯅ ꯆꯟꯕꯤꯁꯦ ꯁꯨꯝ, ꯍꯥꯏꯗꯤ ꯆꯟꯕꯤꯁꯦ ꯃꯌꯨꯝꯗ ꯂꯩꯕꯗ ꯍꯦꯟꯅ ꯃꯥꯁꯦ ꯑꯩꯈꯣꯏꯗ ꯂꯩꯕꯅ ꯍꯦꯜꯂꯦꯕ꯫ ꯃꯣꯏ ꯑꯍꯨꯝꯃꯛꯁꯨ ꯂꯩ, ꯑꯩꯈꯣꯏ ꯆꯟꯕꯤ ꯃꯆꯤꯟ ꯃꯅꯥꯎꯁꯦ, ꯅꯨꯄꯥ ꯑꯅꯤꯒ ꯅꯨꯄꯥ ꯑꯍꯟ ꯑꯃ ꯂꯩꯔꯦ, ꯑꯗꯨꯒꯤ ꯃꯊꯪꯗ ꯆꯟꯕꯤ ꯂꯩꯔꯦ, ꯑꯗꯨꯒꯤ ꯃꯊꯪꯗ ꯑꯇꯣꯝꯕ ꯑꯃ ꯂꯩꯔꯦ꯫ ꯑꯍꯨꯝꯃꯛꯁꯨ ꯑꯩꯈꯣꯏꯗ ꯁꯨꯝ ꯂꯩ ꯑꯌꯥꯝꯕꯅ꯫ ꯑꯗꯨꯒ ꯆꯟꯕꯤꯁꯤꯗꯤ ꯁꯨꯝ ꯑꯩꯈꯣꯏꯒ ꯁꯨꯝ, ꯑꯩꯒ ꯁꯨꯝ ꯂꯩꯃꯤꯟꯅꯩ ꯍꯥꯏꯇꯥꯔꯦ꯫ ꯑꯩꯒꯤ ꯚꯤꯗꯤꯑꯣꯗꯁꯨ ꯁꯨꯝ ꯌꯥꯎꯔꯤꯗꯨꯅ, ꯍꯟꯗꯛꯁꯦ ꯈꯤꯇꯪ ꯇꯣꯏꯅ ꯌꯥꯎꯗ꯭ꯔꯦ꯫ ꯃꯥꯁꯦ ꯑꯥꯗ ꯒꯨꯍꯥꯇꯤꯗ ꯂꯩꯕꯗꯒꯤ ꯈꯤꯇꯪ ꯇꯣꯏꯅ ꯌꯥꯎꯗ꯭ꯔꯦ꯫ ꯑꯗꯨꯒ ꯁꯨꯝ ꯁꯤꯗ ꯑꯌꯥꯝꯕꯅ ꯁꯤꯗ ꯂꯩꯌꯦꯕ꯫ ꯑꯩꯅꯁꯨ ꯁꯨꯝ ꯃꯥ ꯂꯩꯔ ꯅꯨꯡꯉꯥꯏꯖꯕ꯫ ꯑꯩꯅ ꯁꯨꯝ ꯋꯥꯔꯤ ꯂꯤꯒꯅꯤ, ꯃꯥꯅ ꯇꯥꯒꯅꯤ, ꯋꯥꯔꯤ ꯂꯤꯒꯅꯤ, ꯇꯥꯒꯅꯤ꯫ ꯃꯥꯅ, "ꯗꯣꯆꯥ ꯇꯣꯝꯕꯤ, ꯅꯪ ꯑꯩ ꯂꯩꯍꯜꯂꯤꯁꯦ ꯅꯪ ꯋꯥꯔꯤ ꯂꯤꯕꯩꯅꯤ ꯅꯠꯇ꯭ꯔꯥ? ꯋꯥꯔꯤ ꯇꯥꯍꯟꯅꯕꯩꯅꯤ ꯅꯠꯇ꯭ꯔꯥ?" ꯍꯥꯏꯅ ꯃꯥꯅ ꯁꯨꯝ ꯍꯥꯏ꯫ ꯑꯗꯨꯅꯤ ꯑꯩꯒ ꯆꯟꯕꯤꯒ ꯂꯣꯏꯅꯕꯁꯦꯀꯣ ꯃꯌꯥꯝ, ꯑꯩꯈꯣꯏꯒꯤ ꯄꯨꯔꯥ ꯏꯆꯦꯒꯤ ꯏꯆꯥꯅꯤ ꯍꯥꯏꯕꯒꯤ ꯃꯑꯣꯡꯗ ꯂꯣꯏꯅꯗꯦꯕ꯫ ꯄꯨꯔꯥ ꯑꯩꯈꯣꯏꯒꯤ ꯏꯃꯥꯟꯅꯕꯤ ꯂꯣꯏꯅꯕꯗꯣ, ꯏꯃꯥꯟꯅꯕꯤ ꯂꯣꯏꯅꯕ, ꯑꯗꯒꯤ ꯑꯩꯒꯤ ꯍꯦꯛ ꯏꯅꯥꯎꯅꯨꯄꯤ ꯇꯥꯏꯞꯇ ꯏꯕꯥꯅꯤꯁꯦ ꯁꯨꯃꯥꯏꯅ ꯂꯣꯏꯅꯩꯌꯦꯕ꯫ ꯄꯣꯠ ꯑꯃ ꯂꯩꯔꯦ ꯖꯦꯅ ꯑꯩꯈꯣꯏꯅ ꯁꯨꯝ ꯀꯩꯅꯣ ꯇꯧꯋꯦ꯫ ꯑꯗꯣ ꯑꯗꯨꯅ ꯁꯨꯝ ꯑꯃꯨꯛ ꯍꯦꯟꯅ ꯅꯨꯡꯉꯥꯏꯇꯕ ꯍꯦꯜꯂꯦ꯫ ꯉꯔꯥꯡꯁꯦ ꯃꯣꯏ ꯑꯦꯛꯁꯤꯗꯦꯟ ꯇꯧꯏ ꯍꯥꯏ ꯈꯪꯉꯒꯁꯨ ꯃꯥꯏ ꯃꯕꯨꯛꯇ ꯑꯃꯨꯛ ꯒꯥꯔꯤꯗꯣ ꯇꯛꯑꯒ ꯆꯠꯈꯤ ꯍꯥꯏꯕꯁꯦ ꯑꯩꯗꯤ ꯈꯪꯗꯦꯕ꯫ ꯉꯔꯥꯡꯗꯤ ꯈꯪꯉꯦꯕ ꯆꯤꯆꯦꯅ ꯍꯥꯏꯔꯒ꯫ ꯑꯗꯨꯒꯤ ꯃꯇꯨꯡꯗꯗꯤꯅꯦ, ꯉꯔꯥꯡ ꯑꯍꯤꯡꯁꯤꯃ ꯑꯩ ꯁꯨꯡꯇꯨꯝ ꯇꯨꯝꯍꯧꯗ꯭ꯔꯕꯅꯤ꯫ ꯁꯨꯝ ꯅꯨꯡꯉꯥꯏꯇꯦ, ꯁꯨꯝ ꯅꯨꯡꯉꯥꯏꯇꯦ, ꯃꯌꯥ ꯏꯀꯪ ꯀꯪꯉꯒ ꯃꯁꯥꯗꯣ ꯄꯗ꯭ꯔꯥꯛ ꯄꯗ꯭ꯔꯥꯛ ꯂꯥꯎꯕꯗꯣ꯫ ꯑꯁ, ꯒꯥꯔꯤꯗꯨ ꯍꯛꯈ꯭ꯔꯕ ꯒꯥꯔꯤꯗꯨꯅ ꯇꯛꯅ ꯆꯠꯈ꯭ꯔꯒ ꯃꯥ ꯀꯔꯤꯅꯣ ꯑꯣꯏꯔꯝꯗꯣꯏꯅꯣ ꯍꯥꯏꯅ ꯑꯗꯨ ꯈꯟꯕꯗꯅꯦ, ꯑꯩ ꯉꯔꯥꯡ ꯑꯍꯤꯡꯁꯦ ꯁꯨꯡꯇꯨꯝ ꯇꯨꯝꯍꯧꯗꯦ꯫ ꯇꯨꯝ ꯋꯥꯏ ꯁꯨꯡꯆꯥ ꯆꯥꯗꯅ ꯌꯥꯝ ꯋꯥꯅꯅꯦ, ꯅꯣꯡꯁꯨ ꯆꯨꯔꯤꯕ, ꯌꯥꯝ ꯋꯥꯅ ꯅꯨꯡꯗꯥꯡꯗ ꯂꯦꯟꯈ꯭ꯔꯦ꯫ ꯑꯗꯣ ꯃꯥꯅ ꯑꯩꯉꯣꯟꯗ ꯆꯠꯈ꯭ꯔ ꯃꯇꯨꯡꯗ ꯑꯃ ꯊꯥ 3ꯃꯨꯛ ꯁꯨꯔꯝꯃꯅꯤꯀꯣ꯫ ꯑꯗꯣ ꯃꯥ ꯌꯨꯝꯗꯕꯨꯗꯤ ꯉꯥꯏꯇꯅ ꯂꯥꯛꯑꯦ꯫ ꯐꯣꯟꯗꯤ ꯃꯥ ꯇꯣꯏꯅ ꯇꯧꯔꯛꯇꯦ꯫ ꯇꯣꯏꯅ ꯇꯧꯔꯛꯇꯕ ꯅꯠꯇꯦ, ꯃꯥꯗꯤ ꯐꯣꯟ ꯑꯃꯐꯥꯎ ꯇꯧꯔꯛꯇꯦ ꯑꯩꯉꯣꯟꯗ꯫ ꯑꯩꯅꯇ ꯇꯧꯏ, ꯑꯩꯅꯇ ꯇꯧꯏ꯫ ꯑꯩꯅ ꯁꯨꯝ ꯍꯥꯏ, "ꯆꯟꯕꯤ, ꯅꯪ ꯆꯠꯈꯤꯕꯗ ꯑꯩꯉꯣꯟꯗ ꯐꯣꯟ ꯑꯃꯐꯥꯎ ꯇꯧꯔꯛꯇꯦ, ꯀꯩꯒꯤꯅꯣ ꯅꯪ ꯑꯩꯉꯣꯟꯗ ꯐꯣꯟ ꯇꯧꯔꯛꯇ꯭ꯔꯤꯗꯣ?" ꯍꯥꯏꯅ꯫ ꯃꯥꯅ, "ꯆꯥ ꯇꯣꯝꯕꯤ, ꯁꯨꯃꯥꯏꯅ ꯇꯧꯅ ꯊꯕꯛ ꯆꯠꯂꯨꯔꯒ ꯍꯜꯂꯛꯑꯒ ꯃꯌꯥꯡꯁꯨ ꯀꯪꯉꯤ, ꯃꯁꯥꯗꯣ ꯏꯄꯥ ꯄꯥꯅ ꯁꯣꯜꯂꯤꯗꯅꯀꯣ꯫ ꯑꯗꯣ ꯊꯕꯛꯇꯤ ꯍꯜꯂꯛꯑꯒ ꯃꯥ ꯋꯥꯏ, ꯑꯗꯨꯅ ꯐꯣꯟꯒ ꯀꯅꯥꯝ ꯇꯧꯅꯤꯡꯗꯦ, ꯃꯤꯅ ꯐꯣꯟ ꯂꯥꯛꯑꯒ ꯊꯥꯡꯒꯠꯄꯇꯅꯤ" ꯍꯥꯏꯅ꯫ ꯑꯗꯣ ꯑꯗꯨꯃꯥꯏꯅ ꯇꯧꯅ ꯍꯥꯏ꯫ ꯑꯗꯣ ꯑꯩꯅꯁꯨ ꯑꯗꯨꯅ ꯌꯥꯝ ꯇꯣꯏꯅ ꯐꯣꯟꯁꯦ ꯇꯧꯁꯟꯕꯤꯗꯦꯕ꯫ ꯁꯨꯝ ꯃꯤꯁꯨ ꯊꯕꯛ ꯑꯃ ꯀꯥꯔꯤꯃꯤꯅ ꯌꯦꯠꯁꯟꯕꯗꯣ, ꯐꯣꯟ ꯄꯥꯏꯕ ꯌꯥꯏ ꯌꯥꯗꯦꯗꯣ ꯂꯩꯕꯅꯤꯅ ꯍꯥꯏꯅ ꯑꯩꯁꯨ ꯌꯥꯝ ꯇꯧꯗꯦꯕ꯫ ꯁꯨꯝ ꯃꯔꯛ ꯃꯔꯛꯇ ꯇꯧꯏ꯫ ꯁꯨꯝ ꯋꯥꯔꯤ ꯁꯥꯟꯅꯩ ꯈꯣꯠꯅꯩ꯫ ꯑꯗꯩ ꯃꯥ ꯑꯩꯉꯣꯟꯗ ꯍꯥꯏ, "ꯆꯥ ꯇꯣꯝꯕꯤ, ꯆꯥꯅꯤꯡꯕ ꯄꯣꯠꯁꯦ ꯆꯥꯅꯤꯡꯉꯁꯨ, ꯍꯥꯏꯗꯤ ꯃꯄꯥꯟ ꯂꯩꯔꯤꯕ ꯃꯊꯟꯇ ꯁꯨꯝ ꯃꯃꯥꯟꯅꯕꯤꯒ ꯇꯧꯅ ꯂꯩꯔꯕꯅꯤꯅ ꯆꯥꯅꯤꯡꯕ ꯄꯣꯠꯁꯦ ꯆꯥꯗꯕꯁꯨ ꯉꯝꯃꯦ꯫ ꯑꯗꯒꯤ ꯍꯥꯏꯗꯤ ꯄꯩꯁꯥꯒꯤ ꯃꯇꯨꯡ ꯏꯟꯅ ꯄꯣꯠ ꯂꯩꯗꯣꯏ ꯃꯤ, ꯑꯗꯒꯤ ꯃꯤ ꯂꯣꯏꯅꯅ ꯃꯌꯥꯝ ꯂꯩꯃꯤꯟꯅꯔꯛꯄ ꯍꯥꯏꯁꯦ ꯑꯩꯅ ꯇꯧꯅꯤꯡꯉꯤ, ꯑꯩꯅ ꯇꯧꯅꯤꯡꯗꯦ ꯍꯥꯏꯔꯒ ꯌꯥꯗꯦꯀꯣ꯫ ꯃꯌꯥꯝ ꯑꯄꯨꯟꯕ ꯀꯩꯅꯣ ꯃꯊꯧ ꯇꯥꯏ", ꯑꯗꯨꯗꯨ ꯂꯣꯏ ꯍꯥꯏꯔꯤꯕ꯫ ꯑꯗꯩ ꯁꯤꯒꯨꯝꯕ ꯃꯤꯗꯨ ꯃꯌꯥꯝ ꯐꯪꯅ ꯈꯣꯠꯅꯕ ꯑꯩꯅ, "ꯑꯁ, ꯐꯔꯃꯤꯅꯦ, ꯅꯪ ꯍꯧꯖꯤꯛ ꯁꯤꯡꯒꯠꯂꯛꯑꯕꯅꯤ, ꯃꯄꯥꯟ ꯂꯩꯔꯕꯅꯤ, ꯅꯪ ꯍꯧꯖꯤꯛ ꯁꯤꯡꯕ ꯍꯧꯔꯛꯑꯕꯅꯤ, ꯑꯗꯨ ꯄꯨꯝꯅꯃꯛꯇꯣ ꯉꯝꯃꯒꯅꯤꯗꯅ꯫ ꯅꯪ ꯍꯌꯦꯡ, ꯅꯪ ꯉꯁꯤ ꯊꯥ 2-3ꯗ ꯁꯨꯔꯤ, ꯅꯪ ꯍꯌꯦꯡ ꯑꯗꯨꯝ ꯀꯩꯅꯣ ꯇꯧ, ꯑꯗꯨꯗꯣ ꯍꯩꯅꯔꯛꯑꯅꯤ, ꯑꯗꯨꯒ ꯁꯨꯝ ꯅꯪ ꯃꯤ ꯑꯣꯏꯔꯛꯇ꯭ꯔꯣꯕꯅꯤ ꯈꯣꯠꯇꯣꯏꯅꯤ", ꯁꯨꯝ ꯃꯉꯣꯟꯗ ꯁꯨꯝ ꯍꯥꯏ꯫ ꯑꯗ ꯑꯩꯅ ꯅꯨꯡꯕꯨꯗꯤ ꯅꯨꯡꯉꯥꯏꯇ꯭ꯔꯦꯕꯀꯣ, ꯁꯨꯝ ꯅꯨꯡꯉꯥꯏꯇꯅ ꯂꯩꯔꯦꯕ꯫ ꯅꯨꯡꯉꯥꯏꯇꯕꯩ ꯃꯊꯛꯇꯨꯗ ꯑꯃꯨꯛ ꯑꯩꯅꯅꯦ ꯀꯩꯅꯣ ꯇꯧꯋꯦꯕ, ꯍꯥꯏꯗꯤ ꯑꯩꯅ ꯁꯨꯝ ꯋꯥꯔꯤ ꯁꯥꯟꯅ ꯈꯣꯠꯅ ꯇꯧꯕꯗꯨꯒ ꯑꯩꯅ ꯑꯗꯨꯒꯤ ꯃꯥꯏ ꯁꯤꯔꯝꯗꯥꯏ ꯈꯔꯅꯤꯁꯦꯀꯣ, ꯑꯩꯅ ꯃꯥꯁꯦ ꯌꯨꯝꯗ ꯍꯜꯂꯣ, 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 ꯐꯣꯟ ꯋꯥꯔꯤ ꯁꯥꯟꯅꯕ ꯈꯨꯗꯤꯡꯒꯤ ꯑꯩꯅ ꯃꯉꯣꯟꯗ, "ꯆꯟꯕꯤ, ꯍꯜꯂꯣ, ꯅꯪ ꯂꯩꯇꯕꯁꯦ ꯅꯨꯡꯉꯥꯏꯇꯦ, ꯅꯪ ꯃꯊꯟꯇꯒ ꯂꯩꯕꯅꯦ, ꯂꯂꯥꯗ ꯈꯪꯗꯦ, ꯁꯤꯜꯆꯔꯗ ꯈꯪꯗꯦ, ꯑꯅꯛꯄꯗ ꯖꯍꯥ ꯁꯨꯁꯤ, ꯂꯥꯛꯑꯣ, ꯂꯥꯛꯑꯣ" ꯍꯥꯏꯅ ꯆꯤꯟꯁꯤꯒ ꯍꯜꯂꯣꯁꯦ ꯑꯩꯅ ꯃꯉꯣꯟꯗ ꯍꯥꯏꯕꯁꯦ, ꯍꯥꯏꯕꯁꯦ꯫ ꯂꯥꯏ ꯇꯣꯡꯕ ꯍꯥꯏꯒꯗ꯭ꯔꯥ ꯈꯪꯗꯦ, ꯑꯩ ꯆꯤꯟꯁꯤꯒ ꯑꯩꯅ ꯃꯉꯣꯟꯗ ꯍꯜꯂꯣ ꯍꯥꯏꯕꯁꯦ ꯃꯥꯅ, "ꯆꯥ ꯇꯣꯝꯕꯤ, ꯉꯥꯏꯈꯣꯍꯦ, ꯅꯪꯁꯤꯅ" ꯑꯃ ꯁꯨꯝ ꯍꯥꯏ ꯍꯥꯏ꯫ ꯑꯩꯅ ꯃꯃꯥꯗ ꯑꯃꯨꯛ ꯐꯣꯟ ꯇꯧꯅꯤ, "ꯍꯜꯂꯣ" ꯍꯥꯏꯌꯨ꯫ ꯑꯩꯅ ꯑꯃꯨꯛ ꯇꯧꯅꯤ, "ꯍꯜꯂꯣ" ꯍꯥꯏꯌꯨ꯫ ꯁꯥꯟꯅꯕ ꯈꯨꯗꯤꯡ "ꯍꯜꯂꯣ" ꯍꯥꯏ꯫ ꯑꯩꯅ ꯁꯨꯝ ꯈꯟꯖꯤꯜꯂꯦ, ꯃꯤꯁꯨ ꯊꯕꯛ ꯑꯃ ꯇꯧꯅ ꯂꯩꯖꯔꯤꯃꯤ, ꯑꯩꯅ ꯁꯨꯃꯥꯏꯅ "ꯍꯜꯂꯣ, ꯍꯜꯂꯣ" ꯍꯥꯏꯁꯦ ꯃꯤꯁꯨ ꯅꯨꯡꯉꯥꯏꯔꯝꯃꯣꯏꯀꯣ ꯍꯥꯏꯅ ꯁꯨꯝ ꯈꯜꯂꯒꯁꯨ ꯑꯃꯨꯛꯁꯨ ꯍꯦꯛ ꯇꯣꯛꯄ꯫ ꯑꯗꯣ ꯃꯥꯒ ꯋꯥꯔꯤ ꯍꯦꯛ ꯁꯥꯟꯅꯕꯒ ꯁꯨꯝ ꯍꯜꯂꯣꯁꯦ ꯑꯩ ꯁꯨꯝ ꯍꯥꯏꯗꯣꯛꯈꯤꯕ꯫ ꯑꯗꯣ ꯑꯩꯅ, ꯑꯗꯩ ꯃꯥꯅ ꯍꯥꯏ, "ꯍꯜꯂꯛꯑꯁꯨ ꯍꯜꯂꯛꯀꯅꯤ, ꯍꯜꯂꯛꯀꯅꯤ" ꯍꯥꯏꯁꯦ ꯇꯧꯖꯔꯝꯃꯕꯅꯦ ꯃꯥꯁꯦ꯫ ꯑꯩꯅ, ꯃꯥꯅ ꯅꯣꯡ ꯅꯤꯅꯤꯁꯤꯒ ꯍꯜꯂꯛꯑꯅꯤ ꯍꯥꯏꯔꯒ, ꯍꯧꯖꯤꯛꯀꯤ ꯃꯥꯒꯤ ꯃꯃꯥꯟꯅꯕꯤꯁꯦ ꯑꯩ ꯆꯠꯃꯤꯟꯅꯕꯁꯦ ꯑꯃꯨꯛꯀ ꯑꯃꯨꯛ ꯍꯟꯅ ꯄꯨꯜꯂꯦ꯫ ꯄꯨꯜꯂꯕꯅꯤꯅ ꯃꯥ ꯍꯥꯏꯗꯤ ꯈꯔ ꯆꯣꯟꯊꯔꯒꯦ ꯍꯥꯏꯅ ꯑꯃꯨꯛ ꯈꯜꯂꯦ ꯍꯥꯏꯌꯦ꯫ ꯑꯗꯨꯃꯥꯏꯅ ꯇꯧꯅ ꯍꯜꯂꯛꯇ꯭ꯔꯦ ꯍꯥꯏꯅ ꯍꯥꯏ꯫ ꯑꯗꯣ ꯑꯗꯨ ꯃꯇꯝꯗ ꯑꯩꯅ, "ꯐꯔꯦ, ꯁꯤ ꯊꯥꯁꯦ ꯂꯣꯏꯕꯒ ꯍꯜꯂꯣ" ꯍꯥꯏꯗꯣ ꯃꯥꯅ ꯑꯩꯉꯣꯟꯗ ꯍꯥꯏꯕ꯫ ꯍꯥꯏꯗꯤ ꯃꯥꯅ ꯁꯨꯖꯔꯨꯕ ꯈꯔꯅꯤꯗꯨꯒꯤ ꯃꯥꯒꯤꯗꯨꯒꯤ ꯁꯦꯟ ꯐꯪꯒꯗꯕꯗꯣ ꯊꯥ ꯐꯥꯕꯒ ꯐꯪꯗꯦ꯫ ꯑꯗ ꯆꯠꯈꯤꯕ ꯗꯦꯠ 20ꯁꯦ ꯃꯥꯅ ꯑꯩꯉꯣꯟꯗ ꯍꯥꯏ, ꯗꯦꯠ 20 ꯁ꯭ꯋꯥꯏꯁꯤꯒ ꯃꯥꯒꯤ ꯕꯦꯇꯣꯟꯁꯦ ꯐꯪꯉꯒ ꯂꯥꯛꯑꯁꯨ ꯂꯥꯛꯀꯦ, ꯅꯠꯇ꯭ꯔꯒ ꯊꯥ 2ꯃꯨꯛꯀ ꯁꯨꯒꯦ ꯈꯜꯂꯤꯗꯣ, ꯌꯥꯔꯒꯗꯤ ꯕꯦꯇꯣꯟꯁꯦ ꯐꯪꯕꯒ ꯂꯥꯛꯀꯦ, ꯊꯥ ꯐꯥꯕꯒ ꯐꯪꯗꯦ, 15ꯅꯤꯃꯨꯛ ꯆꯣꯟꯊꯔ ꯐꯪꯉꯤ ꯈꯣꯠꯂꯤ ꯁꯨꯝ ꯍꯥꯏꯕꯗꯣ꯫ ꯑꯩꯅ, "ꯐꯔꯦ, ꯑꯗꯨꯒ ꯈꯔꯅꯤ ꯁꯨꯔꯨꯔꯕꯅꯤꯅ ꯕꯦꯇꯣꯟꯗꯣ ꯉꯥꯏꯔꯣ, ꯉꯥꯏꯔꯣ" ꯍꯥꯏꯅ ꯍꯥꯏꯔꯦ꯫ ꯑꯗꯣ ꯃꯥꯅ ꯕꯦꯇꯣꯟ ꯇꯥꯡ 20 ꯍꯥꯏꯔꯤꯗꯣ, ꯇꯥꯡ 20ꯗ ꯕꯦꯇꯣꯟ ꯂꯧꯔ ꯃꯥ ꯂꯥꯛꯀꯦ ꯍꯥꯏꯗꯣ, ꯇꯥꯡ 20ꯁꯦ 19ꯗ ꯃꯥ ꯃꯥꯏ ꯁꯣꯔꯥꯠ ꯂꯣꯏꯔꯦ꯫ ꯃꯥꯁꯨ 12ꯇ, ꯃꯥꯁꯦ ꯊꯥꯡꯖ, ꯅꯣꯡꯃꯥꯏꯖꯤꯡ ꯅꯨꯃꯤꯠꯇ ꯑꯦꯛꯁꯤꯗꯦꯟ ꯇꯧꯔꯒ ꯅꯤꯡꯊꯧꯀꯥ ꯅꯨꯃꯤꯠꯇ ꯁꯤꯔꯦꯗꯅ꯫ ꯑꯗꯒꯤ ꯃꯥꯁꯦ ꯗꯦꯠ 19ꯗ ꯃꯥꯏ ꯁꯣꯔꯥꯠ ꯂꯣꯏꯔꯦ, 20ꯗ ꯃꯥꯅ ꯄꯩꯁꯥ ꯐꯪꯉ ꯂꯥꯛꯀꯦ ꯍꯥꯏꯗꯣ, ꯑꯁꯨꯝ ꯃꯥꯗꯤ ꯄꯩꯁꯥ ꯐꯪꯕ ꯉꯥꯏꯕ ꯅꯠꯂꯝꯗ꯭ꯔꯦ꯫ ꯃꯥꯗꯤ ꯍꯣꯏꯅꯦ, ꯃꯥꯏ ꯃꯔꯥꯏꯕꯛꯇ ꯍꯥꯏꯒꯗ꯭ꯔꯥ ꯈꯪꯗꯦ, ꯃꯥꯗꯤ ꯑꯁꯤꯁꯦ ꯊꯣꯛꯎ ꯍꯥꯏꯕꯒꯤ ꯃꯥꯏ ꯈꯔꯅꯤꯁꯦ ꯃꯥꯅ ꯆꯠꯅꯤꯡꯕꯁꯦ, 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 ꯍꯔꯥꯎꯔꯤꯕ ꯃꯥꯅ ꯑꯥꯗ ꯂꯩꯕꯁꯤꯒ ꯍꯔꯥꯎꯕꯁꯦ ꯁꯨꯝ ꯆꯥꯟꯅꯅ ꯁꯨꯝ ꯁꯤꯜꯂꯛꯄ ꯍꯥꯏꯒꯗ꯭ꯔꯥ ꯈꯪꯗꯦ꯫ ꯑꯗꯨꯒ ꯑꯗꯨ ꯃꯥꯅ ꯑꯩꯉꯣꯟꯗ ꯃꯥꯅꯅꯦ, ꯀꯩꯅꯣ ꯇꯧꯔꯝꯗꯥꯏꯗ, ꯃꯥ ꯑꯦꯛꯁꯤꯗꯦꯟ ꯇꯧꯕꯒꯤ ꯅꯤꯅꯤ ꯍꯨꯝꯅꯤ ꯃꯃꯥꯡꯗ ꯋꯥꯔꯤ ꯁꯥꯟꯅꯕꯗ ꯃꯥꯅ ꯑꯩꯉꯣꯟꯗ ꯍꯥꯏ, "ꯆꯥ ꯇꯣꯝꯕꯤ ꯂꯥꯛꯑꯅꯤ ꯈꯣꯠꯀꯅꯤ, ꯅꯪ ꯁꯨꯝ, ꯅꯪꯅ ꯂꯥꯛꯎ ꯂꯥꯛꯎ ꯁꯨꯝ ꯄꯪꯍꯥꯏ ꯍꯥꯏ, ꯑꯗꯣ ꯂꯨꯄꯥ 200 ꯈꯤꯇꯪ ꯊꯥꯔꯛꯑꯣ" ꯍꯥꯏꯅ ꯃꯥꯅ ꯑꯩꯉꯣꯟꯗ ꯍꯥꯏꯌꯦꯕꯀꯣ꯫ ꯂꯨꯄꯥ 200 ꯈꯛꯇꯪ ꯊꯥꯔꯛꯑꯣ ꯍꯥꯏꯕꯁꯦ ꯑꯩꯅ ꯃꯉꯣꯟꯗ ꯍꯥꯏꯕ, "ꯑꯦ, ꯊꯥꯔꯛꯀꯦ, ꯅꯣꯡꯃ ꯃꯇꯨꯡ ꯊꯥꯔꯛ", ꯑꯩꯁꯨ ꯄꯩꯁꯥ ꯌꯥꯎꯗꯅ ꯊꯥꯍꯧꯗꯕꯁꯨ ꯅꯠꯇ꯭ꯔꯤꯕ, ꯃꯥꯅꯁꯨ ꯌꯥꯎꯗꯅ ꯍꯥꯏꯔꯛꯄꯁꯨ ꯅꯠꯇꯕ, ꯃꯥꯒꯤꯁꯨ ꯁꯨꯝ ꯄꯩꯁꯥꯗꯤ ꯈꯔ ꯌꯥꯎꯖꯕ꯫ ꯃꯥ ꯍꯥꯏꯕ, ꯑꯩꯅ "ꯀꯩꯒꯤꯅꯣꯅꯦ ꯅꯪ ꯂꯨꯄꯥ 200 ꯈꯛꯇꯪ ꯍꯥꯏꯗꯣ?" ꯃꯥꯅ ꯑꯩꯉꯣꯟꯗ ꯍꯥꯏ, "ꯑꯦ, ꯌꯨꯝ ꯚꯔꯥ ꯄꯤꯕꯒꯤ ꯁꯨꯝ, ꯍꯥꯏꯗꯤ, ꯈꯪꯗꯦ", ꯃꯥꯅ ꯑꯩꯉꯣꯟꯗ ꯍꯥꯏꯔꯛꯄꯗꯤ ꯌꯨꯝ ꯚꯔꯥ ꯄꯤꯕꯩꯅꯦ ꯍꯥꯏ꯫ ꯀꯣꯟꯅ ꯑꯩꯈꯣꯏꯅ ꯀꯩꯅꯣ ꯂꯣꯏꯔꯒꯗꯤ ꯃꯥꯏ ꯑꯦꯀꯥꯎꯟꯗ ꯄꯩꯁꯥꯗꯤ ꯌꯥꯎꯔꯝꯃꯤ꯫ ꯑꯗꯣ ꯌꯨꯝ ꯚꯔꯥ ꯄꯤꯔꯒꯁꯨ ꯃꯥꯏꯁꯦ ꯃꯆꯦꯠ ꯃꯀꯥꯏ ꯁꯨꯝ, ꯍꯥꯏꯗꯤ, ꯈꯨꯠꯇ ꯀꯩꯅꯣ ꯐꯔꯛ ꯇꯥꯕꯩ ꯃꯥꯜꯂꯦꯕ꯫ ꯑꯩꯈꯣꯏ ꯒꯨꯒꯜ ꯄꯦ ꯇꯧꯔꯗꯤ ꯂꯨꯄꯥ 200 ꯑꯃ, 300 ꯑꯃ, 100 ꯑꯃ, 50 ꯑꯃ, ꯑꯩꯈꯣꯏꯒꯤ ꯅꯍꯥꯛꯀꯤ ꯇꯤꯇꯥ ꯇꯤꯇꯥ ꯂꯣꯏ ꯆꯟꯅꯩꯗꯅꯀꯣ, ꯑꯩꯈꯣꯏꯒꯤ ꯀꯩꯅꯣ ꯄꯤꯕꯗꯣ ꯅꯠꯇꯕꯅꯤꯅ꯫ ꯑꯗꯣ ꯑꯩꯅ ꯁꯨꯝ ꯍꯥꯏ, "ꯅꯣꯡ ꯅꯤꯅꯤ ꯃꯇꯨꯡ ꯊꯥꯔꯛꯀꯦ", ꯀꯩꯅꯣ ꯇꯧꯔ, ꯑꯩꯅ ꯁꯨꯝ ꯈꯜꯂꯤ, 500 ꯈꯛ ꯑꯣꯏꯅ ꯊꯥꯕꯤꯈꯤꯒꯦ ꯍꯥꯏꯅ꯫ ꯑꯗꯣ ꯑꯗꯨꯁꯨ ꯊꯥꯕꯤꯍꯧꯗ꯭ꯔꯦ, ꯃꯥꯁꯨ ꯑꯗꯨꯃꯥꯏꯅ ꯂꯩꯈꯤꯗ꯭ꯔꯦ꯫ ꯑꯗꯣ ꯃꯥꯅ ꯑꯦꯛꯁꯤꯗꯦꯟ ꯇꯧꯅ ꯃꯥꯁꯦ ꯀꯩꯅꯣ ꯇꯧꯅ ꯄꯨꯔꯦ꯫ ꯄꯨꯔꯛꯄꯗꯣ, "ꯑꯦ, ꯃꯣꯏ ꯁꯨꯃꯥꯏꯅ ꯌꯧꯔꯦ" ꯍꯥꯏꯅ ꯐꯣꯟꯗ ꯁꯨꯝ ꯍꯥꯏꯔꯛꯑꯦ, "ꯍꯩꯂꯥꯀꯥꯟꯗꯤ ꯌꯧꯔꯦ, ꯂꯂꯥ ꯌꯧꯔꯦ"꯫ ꯃꯣꯏ ꯌꯧꯔꯛꯄꯩ ꯐꯣꯟ ꯃꯈꯣꯟꯗꯣ ꯁꯨꯝ ꯇꯥꯏ꯫ ꯇꯨꯝꯕ ꯌꯥꯗꯦ꯫ ꯑꯩꯅ ꯍꯧꯒꯠꯂꯒ ꯇꯥꯇꯣꯟꯗ ꯍꯧꯗꯣꯛꯏ, "ꯆꯠꯁꯤ, ꯆꯠꯁꯤ ꯂꯥꯎꯅꯦ"꯫ ꯃꯥꯅ "ꯈꯤꯇꯪ ꯉꯟꯃꯜꯂꯤ, ꯃꯝꯃꯤ, ꯉꯥꯏꯈꯣ" ꯍꯥꯏꯅ꯫ ꯑꯗꯣ ꯅꯣꯡꯉꯥꯜꯂꯒ ꯇꯥꯆꯧꯒ ꯇꯥꯇꯣꯟꯒ ꯑꯩꯒ ꯑꯩꯈꯣꯏ ꯑꯍꯨꯝ ꯆꯠꯂꯤ꯫ ꯄꯨꯡ 5ꯃꯨꯛ ꯇꯥꯔꯦ꯫ ꯑꯗꯣ ꯃꯣꯏꯒꯤ ꯊꯣꯡꯒꯥꯟꯗꯣ ꯆꯪꯕꯗꯨꯒ ꯐꯥꯎꯕ ꯐꯤꯂꯤꯡꯗꯣ, "ꯅꯥꯅꯦ, ꯗꯣꯆꯥ ꯇꯣꯝꯕꯤ" ꯍꯥꯏꯅ ꯍꯥꯏꯕꯗꯣ ꯇꯥꯗ꯭ꯔꯦꯕ ꯅꯨꯃꯤꯠꯇꯨꯒꯗꯤ꯫ ꯃꯣꯏꯒꯤ ꯀꯩꯅꯣꯗꯣ, ꯑꯗꯨꯒꯩꯗꯣ, ꯃꯣꯏꯗꯣ ꯐꯤ ꯑꯉꯧꯕ ꯑꯃ ꯀꯣꯏꯁꯜꯂꯒ ꯃꯅꯨꯡꯗ ꯃꯥꯅ ꯍꯤꯞꯅ ꯂꯩꯔꯝꯕꯗꯨꯒ ꯐꯥꯎꯕ ꯐꯤꯂꯤꯡꯗꯣ ꯃꯤꯉꯣꯟꯗ ꯍꯥꯏꯔꯁꯨ ꯈꯪꯉꯔꯣꯏ, ꯏꯁꯥ ꯏꯊꯟꯇ ꯁꯨꯝ ꯈꯪꯉꯦꯕ꯫ ꯑꯗꯨꯝ ꯆꯠꯂꯒ ꯅꯨꯡꯉꯥꯏꯇꯦ, ꯐꯝꯃꯦ꯫ ꯁꯨꯝ ꯀꯞꯅꯤꯡꯉꯃꯤꯅ ꯀꯞꯄꯦ꯫ ꯑꯩ ꯚꯤꯗꯤꯑꯣꯁꯦꯅꯦ ꯀꯞꯄꯔꯣꯏꯒꯦ ꯍꯥꯏ ꯉꯁꯥꯏꯗꯩ ꯑꯩ ꯐꯖꯅꯅꯦ ꯈꯟꯅꯅꯦ ꯑꯩ ꯀꯞꯄꯔꯣꯏꯒꯦ, ꯁꯨꯡꯀꯞ ꯀꯞꯄꯔꯣꯏꯒꯦ ꯍꯥꯏꯅ ꯃꯥꯗꯣ ꯖꯍꯥ ꯂꯩꯕ ꯃꯐꯝꯗ ꯅꯨꯡꯉꯥꯏ ꯂꯩꯈ꯭ꯔꯁꯅꯨ꯫ ꯑꯩꯈꯣꯏꯁꯨ ꯌꯦꯡꯉꯨ, ꯑꯩꯈꯣꯏꯅ ꯀꯞꯄꯤ, ꯆꯥꯛ ꯆꯥꯗꯅ ꯑꯍꯤꯡ ꯇꯨꯝꯗꯅ ꯀꯞꯄꯤ, ꯃꯥ ꯊꯣꯔꯛꯀꯗꯕꯁꯨ ꯂꯩꯇꯦ, ꯊꯣꯔꯛꯀꯗꯕ ꯂꯩꯇꯦ ꯍꯥꯏ ꯈꯪꯉꯁꯨ ꯁꯨꯝꯗꯤ ꯀꯞꯅꯤꯡꯉꯤꯀꯣ, ꯌꯥꯗꯦꯕꯀꯣ꯫ ꯑꯗꯣ ꯑꯪꯒꯅ ꯏꯁꯥ ꯁꯣꯛꯑꯦ, ꯃꯤꯠ ꯅꯥꯁꯨ ꯅꯨꯡꯉꯥꯏꯇ꯭ꯔꯦ, ꯂꯣꯏꯅ ꯃꯤꯠꯈꯥꯒ ꯈꯥꯝꯗꯅ ꯏꯁꯥꯁꯦ ꯄꯨꯔꯥ ꯅꯨꯡꯉꯥꯏꯇ꯭ꯔꯦ, ꯄꯠꯊꯅ꯫ ꯑꯗꯨꯒꯤ ꯃꯍꯨꯠꯇ ꯑꯩ ꯀꯞꯄꯔꯣꯏꯒꯦ ꯍꯥꯏꯅ ꯑꯩ ꯁꯨꯡꯀꯞ ꯀꯞꯇ꯭ꯔꯕꯅꯦ, ꯑꯩ ꯈꯥꯡꯅ꯫ ꯉꯔꯥꯡ ꯑꯍꯤꯡ ꯑꯃ ꯇꯨꯝꯍꯧꯗꯕꯗꯩ ꯄꯨꯔꯥ ꯃꯤꯠꯈꯥꯒ ꯈꯥꯝꯅ꯫ ꯑꯗꯨꯃꯥꯏꯅ ꯇꯧꯅꯅꯦ, ꯑꯗꯨꯏꯗꯨꯒ ꯆꯠꯄꯗ ꯎꯕ ꯐꯤꯂꯤꯡꯗꯣ, ꯑꯗꯨꯒꯤ ꯐꯤꯂꯤꯡꯗꯣ ꯍꯥꯏꯔꯁꯨ ꯈꯪꯉꯔꯣꯏꯀꯣ꯫ ꯃꯤ ꯄꯨꯝꯅꯃꯛꯁꯨ ꯈꯪꯅꯔꯝꯒꯅꯤ, ꯌꯨꯝ ꯈꯨꯗꯤꯡꯒꯤ ꯊꯣꯛꯄ ꯄꯣꯠꯅꯤ ꯁꯤ ꯄꯣꯠꯁꯦ꯫ ꯑꯗꯨꯒ ꯅꯨꯡꯉꯥꯏꯇꯕꯗꯣ ꯍꯥꯏꯕ ꯀꯥꯟꯅꯔꯣꯏ꯫ ꯑꯩꯗꯤ ꯆꯠꯄꯗꯒꯤ ꯍꯧꯅ ꯁꯨꯝ ꯁꯨꯝ ꯑꯩꯈꯣꯏ ꯃꯥꯅ ꯃꯣꯏ ꯑꯍꯟꯁꯤꯡ ꯐꯝꯃꯤꯗꯣ ꯆꯥꯇꯪ ꯂꯣꯜꯂꯣ ꯍꯥꯏ꯫ ꯑꯩ ꯑꯗꯨꯒ ꯀꯔꯤꯝ ꯇꯥꯗꯦ꯫ ꯑꯩ ꯐꯝꯃꯒ ꯀꯞꯀꯦꯁꯤꯅ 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 ꯌꯥꯗꯦꯕ, ꯁꯨꯝ ꯅꯨꯡꯉꯥꯏꯇꯕꯗꯣ꯫ ꯑꯗꯩ ꯃꯔꯣꯟ ꯑꯃ ꯃꯣꯏ ꯃꯕꯣꯛꯅ ꯃꯔꯣꯟ ꯑꯃ ꯀꯞꯄ ꯀꯞꯄ ꯋꯥꯟꯊꯗꯦ ꯋꯥꯟꯊꯗꯦ ꯇꯧꯕ꯫ ꯑꯗꯩ ꯑꯩꯈꯣꯏ ꯆꯦ ꯃꯣꯏ ꯃꯃꯥꯗꯨꯅ ꯃꯔꯣꯟ ꯑꯃ ꯋꯥꯟꯊ ꯋꯥꯟꯊꯅ "ꯑꯣ ꯆꯟꯕꯤ, ꯑꯣ ꯆꯟꯕꯤ" ꯍꯥꯏꯅ ꯀꯧꯗꯤ ꯀꯧꯕ, ꯈꯨꯝꯗꯤ ꯈꯨꯝꯃꯛꯇ꯭ꯔꯕ, ꯇꯥꯗ꯭ꯔꯕꯅꯤꯅ ꯂꯥꯛꯑ ꯂꯥꯛꯑꯒ ꯀꯧꯕꯗꯣ꯫ ꯑꯗꯨ ꯌꯥꯝ ꯁꯥꯊꯤꯅ ꯅꯨꯡꯉꯥꯏꯇꯕ, ꯑꯗꯩ ꯑꯗꯨꯒꯤ ꯐꯤꯗꯨꯒ ꯂꯥꯗꯨꯒ ꯍꯤꯞꯄꯒꯅꯦ ꯃꯥꯅꯅꯦ ꯂꯩꯕꯗꯣ ꯌꯥꯝ ꯁꯥꯊꯤꯅ ꯅꯨꯡꯉꯥꯏꯇꯦ꯫ ꯑꯗꯩ ꯃꯥꯒꯤ ꯄꯣꯠ ꯆꯩ ꯄꯨꯊꯣꯔꯛꯏꯕ ꯈꯣꯠꯂꯤꯕ, ꯃꯥꯒꯤ ꯈꯣꯡꯎꯞ ꯑꯋꯥꯡꯕꯒ ꯄꯨꯊꯣꯔꯛꯄꯗꯣ ꯑꯩ ꯑꯃꯨꯛ ꯍꯦꯟꯅ ꯅꯨꯡꯉꯥꯏꯇ꯭ꯔꯦꯕ꯫ ꯃꯔꯝꯗꯤ ꯃꯥꯒꯤ ꯈꯣꯡꯎꯞ, ꯑꯩꯅ ꯃꯉꯣꯟꯗ ꯌꯥꯝ ꯉꯥꯡꯉꯦꯕ, ꯅꯪ ꯍꯥꯏꯗꯤ ꯃꯐꯝ ꯄꯨꯝꯅꯃꯛꯇ ꯆꯟꯅꯕ ꯄꯣꯠ ꯂꯩꯌꯨ ꯍꯥꯏꯅ꯫ ꯅꯪ ꯈꯣꯡꯎꯞ ꯑꯋꯥꯡꯕ ꯎꯞꯀꯅꯨ ꯈꯣꯠꯀꯅꯨ, ꯅꯪ ꯑꯅꯦꯝꯕ ꯃꯤꯁꯨ ꯅꯠꯇꯦ, ꯈꯣꯡꯎꯞ ꯑꯋꯥꯡ ꯎꯞꯀꯅꯨ ꯍꯥꯏꯅ꯫ ꯃꯣꯏꯅ ꯑꯃꯨꯛ ꯍꯧꯒꯠꯂꯛꯄꯅꯤꯅ ꯎꯞꯅꯤꯡꯉꯤꯕ꯫ ꯑꯩ ꯎꯗꯅ ꯃꯥꯅ ꯃꯌꯨꯝ ꯆꯠꯂꯒꯅꯦ ꯍꯨꯔꯥꯟꯅ ꯂꯩꯔꯤꯕ꯫ ꯑꯗꯨ ꯂꯩ ꯂꯣꯏꯔ ꯀꯣꯟꯅ ꯑꯩꯈꯣꯏꯗ ꯄꯨ ꯂꯥꯛꯏꯕ, ꯍꯥꯟꯅ ꯂꯩꯕꯅꯦ ꯍꯥꯏꯅ꯫ ꯑꯩꯅ ꯉꯥꯡꯕꯁꯦ ꯉꯥꯡꯕꯁꯦ ꯃꯉꯣꯟꯗ, "ꯅꯪ ꯑꯩꯉꯣꯟꯗ ꯍꯨꯔꯥꯟꯅ ꯑꯗꯨꯃꯥꯏꯅ ꯂꯩꯔꯤꯃꯤ ꯅꯠꯇ꯭ꯔꯥ ꯈꯣꯠꯇ꯭ꯔꯥ?" ꯍꯥꯏꯅ꯫ ꯑꯗꯩ ꯆꯥꯛ ꯆꯥꯔꯦ, ꯆꯥꯛ ꯆꯥꯃꯤꯟꯅꯔꯦ꯫ ꯃꯈꯨꯠꯇꯣ ꯄꯤꯁꯛ ꯄꯤꯛ, ꯃꯈꯨꯠꯇꯣ ꯄꯤꯁꯛ ꯄꯤꯛ, ꯑꯗꯩ ꯆꯥꯛꯇꯣ ꯁꯨꯃꯥꯏꯅ ꯈꯣꯠꯂꯒ ꯃꯌꯥꯏꯗꯩ ꯆꯥꯛꯇꯣ ꯂꯣꯏ ꯂꯩꯅ, "ꯅꯪ ꯑꯗꯨꯃꯥꯏꯅ ꯀꯅꯥꯅ ꯆꯥꯛ ꯆꯥꯅꯒꯦꯅꯦ? ꯃꯈꯨꯠꯇꯣ ꯐꯖꯅ ꯇꯥꯁꯜꯂ ꯆꯥꯒꯗꯕꯅꯤ, ꯈꯔ ꯍꯥꯞꯄꯤꯗꯣ ꯂꯣꯏ ꯂꯣꯏ ꯆꯥꯊꯣꯛꯀꯗꯕꯅꯤ, ꯅꯪ ꯍꯦꯛ ꯆꯥꯛ ꯂꯦꯝꯍꯜꯂꯕ ꯀꯩꯗꯧꯒꯦ ꯌꯦꯡꯉꯨ" ꯍꯥꯏꯅ ꯑꯩꯒ ꯆꯥꯛ ꯆꯥꯃꯤꯟꯅꯕꯁꯦ, ꯑꯩꯅ ꯆꯥꯛ ꯇꯣꯛꯑꯁꯨ ꯍꯧꯒꯠꯇꯅ ꯃꯥ ꯆꯥꯛ ꯆꯥꯕꯁꯦ ꯑꯩ ꯁꯪꯅ ꯂꯩꯗꯣꯏꯅꯤ꯫ ꯑꯗꯩ ꯃꯥꯁꯨ ꯈꯪꯉꯤꯕ ꯑꯩꯅ ꯃꯥ ꯁꯪꯉꯤꯃꯦ꯫ "ꯆꯥꯇꯣꯝꯕꯤ, ꯁꯤ ꯈꯤꯇꯪ ꯂꯦꯝꯃꯤꯁꯦ, ꯈꯤꯇꯪ ꯁꯤꯝꯇꯪ ꯂꯧꯍꯟ ꯌꯥꯔꯣꯏ, ꯁꯤ ꯑꯃꯨꯛ ꯂꯦꯝꯍꯟꯕ ꯌꯥꯔꯣꯏ, ꯅꯄꯨꯅ ꯉꯥꯡꯉꯤ, ꯆꯥꯛ ꯂꯦꯝꯍꯟꯒꯅꯨ" ꯍꯥꯏꯅ ꯑꯩꯅ ꯁꯪꯉꯤꯃꯤ, ꯃꯥ ꯆꯥꯛ ꯂꯦꯝꯍꯟꯗꯦ꯫ ꯑꯗꯨꯃꯥꯏꯅ ꯇꯧꯅꯅꯦ ꯃꯥꯒ ꯑꯩꯒ ꯁꯨꯃꯥꯏꯅ ꯂꯩꯃꯤꯟꯅꯕꯅꯤꯗꯣ꯫ ꯁꯨꯃꯥꯏꯅ ꯃꯥꯅꯅꯦ ꯊꯥꯖꯗꯅ ꯆꯠꯈꯤꯅꯤ ꯍꯥꯏꯁꯦ ꯑꯩ ꯌꯥꯝ ꯁꯥꯊꯤꯅ ꯅꯨꯡꯉꯥꯏꯇꯦ, ꯅꯨꯡꯉꯥꯏꯇꯕ ꯍꯥꯏꯕꯨꯅꯦ, ꯍꯥꯏꯗꯤ ꯍꯧꯖꯤꯛꯁꯦ ꯀꯞꯅꯤꯡꯕ ꯐꯥꯎꯔꯛꯇ꯭ꯔꯦ꯫ ꯍꯧꯖꯤꯛꯁꯤꯅꯦ ꯈꯪꯕ꯭ꯔꯥ, ꯃꯥꯁꯦ ꯂꯩꯔꯤ ꯃꯥꯜꯂꯦ ꯍꯥꯏꯕꯒꯤ ꯋꯥꯈꯜꯗꯅꯦ ꯁꯣꯛ ꯑꯃ ꯑꯣꯏꯅꯅꯦ ꯈꯪꯉꯕ, ꯎꯪꯅ ꯁꯨꯝ ꯂꯩꯅꯤꯡꯉꯦ, ꯑꯃꯨꯛ ꯀꯞꯅꯤꯡꯕꯒ ꯑꯩ ꯐꯥꯎꯕ ꯌꯥꯔꯛꯇ꯭ꯔꯦ꯫ ꯑꯗꯨꯅ ꯑꯩꯅ ꯑꯍꯤꯡ ꯇꯨꯝꯗ ꯇꯨꯝꯗꯅ ꯎꯪ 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 ꯂꯩꯔꯦ꯫ ꯑꯗꯨꯅ ꯅꯣꯡꯉꯥꯜꯂꯒ ꯎꯏꯊꯔꯒ ꯅꯣꯡꯉꯥꯜꯂꯒ ꯍꯧꯒꯠꯄ ꯉꯝꯗꯦ꯫ ꯑꯗꯣ ꯃꯌꯥꯝ ꯀꯩꯗꯧꯅꯤ, ꯊꯣꯛꯈꯤꯕ ꯊꯧꯗꯣꯛꯇꯨꯗꯤ ꯊꯣꯛꯈ꯭ꯔꯦ꯫ ꯑꯩꯅ ꯂꯂꯥ ꯆꯠꯂꯦ ꯈꯪꯗꯦ, ꯀꯩꯅꯣꯝ ꯆꯠꯂꯦ ꯈꯪꯗꯦ, ꯑꯩꯈꯣꯏ ꯆꯦ ꯍꯣꯏꯗ ꯆꯠꯂꯦ ꯈꯪꯗꯦ, "ꯑꯦ ꯆꯟꯕꯤ, ꯃꯇꯦꯛ ꯑꯃ ꯆꯧꯁꯤ ꯂꯥꯛꯑꯣ" ꯍꯥꯏꯅ ꯑꯗꯨꯃꯥꯏꯅ ꯏꯕꯥꯅꯤ ꯍꯧꯅ ꯍꯧꯅꯔ ꯆꯠꯄꯁꯦ ꯆꯠꯃꯤꯟꯅꯕꯅꯦꯕ꯫ ꯍꯧꯖꯤꯛ ꯆꯠꯃꯤꯟꯅꯕ ꯃꯤꯁꯨ ꯂꯩꯇ꯭ꯔꯦ꯫ ꯑꯩ ꯏꯁꯥꯃꯛ ꯀꯔꯤꯝ ꯊꯣꯡꯉꯦ, ꯑꯩ ꯀꯔꯤꯝ ꯆꯠꯇꯕ ꯀꯨꯏꯔꯦ, ꯑꯩ ꯁꯥꯊꯤꯅ ꯀꯨꯏꯔꯦ ꯑꯩ ꯀꯔꯤꯝ ꯆꯠꯇꯕ꯫ ꯑꯗꯨꯅꯤ ꯌꯥꯝ ꯁꯥꯊꯤꯅ ꯅꯨꯡꯉꯥꯏꯇꯦ꯫ ꯑꯗꯣ ꯃꯌꯥꯝ, ꯑꯩꯅ ꯑꯩ ꯃꯥꯒꯤ ꯂꯩꯈꯤꯗꯕའꯤ ꯚꯤꯗꯤꯑꯣ ꯑꯃ ꯑꯃ ꯂꯣꯏ ꯀꯥꯞꯍꯧꯋꯤꯗꯣ, ꯑꯩ ꯃꯌꯥꯝꯅ ꯑꯗꯨꯒꯤ ꯚꯤꯗꯤꯑꯣꯗꯨ ꯎꯠꯄ ꯉꯝꯃꯔꯣꯏ꯫ ꯑꯗꯨꯒꯤ ꯚꯤꯗꯤꯑꯣꯗꯣ ꯎꯠꯄ ꯇꯥꯔꯒꯗꯤ, ꯍꯥꯏꯗꯤ, ꯃꯤꯒꯤ ꯊꯃꯣꯏ ꯁꯣꯛꯄ ꯄꯣꯠꯅꯤ꯫ ꯑꯩ ꯏꯁꯥꯃꯛ ꯌꯦꯡꯕ ꯉꯝꯗꯦ, ꯃꯌꯥꯝꯁꯨ ꯌꯦꯡꯕ ꯉꯝꯃꯣꯏ꯫ ꯑꯗꯨꯅ ꯑꯩꯅ ꯁꯨꯝ, ꯑꯩ ꯍꯧꯖꯤꯛꯀꯤ ꯕꯥꯏꯛ ꯋꯥꯂꯥ ꯅꯨꯄꯥꯗꯨꯒꯤ ꯕꯥꯏꯛ ꯐꯥꯎꯗꯤ ꯑꯩ ꯎꯠꯆꯔꯛꯑꯔꯣꯏ꯫ ꯑꯩ ꯍꯥꯏꯕꯨ ꯃꯥꯅ ꯑꯦꯛꯁꯤꯗꯦꯟ ꯇꯧꯔꯒ ꯄꯨꯈꯠꯂꯛꯄꯒꯤ ꯐꯣꯇꯣ ꯑꯃꯒ, ꯃꯥꯏ ꯃꯁꯥꯗꯣ ꯀꯔꯤꯝ ꯁꯣꯛꯇꯦ ꯍꯥꯏꯕ, ꯄꯨꯈꯠꯂꯛꯄꯒꯤ ꯐꯣꯇꯣ ꯑꯃꯒ, ꯑꯗꯨꯗꯒꯤ ꯃꯥ ꯂꯩꯈꯤꯗꯕꯒꯤ ꯐꯣꯇꯣ ꯑꯗꯨꯃꯥꯏꯅ ꯁꯥꯏꯠꯇ ꯈꯤꯇꯪ ꯊꯣꯟꯖꯔꯝꯒꯦ꯫ ꯁꯨꯝ ꯑꯗꯨ ꯁꯨꯝ ꯌꯦꯡꯉꯣ ꯃꯌꯥꯝ꯫ ꯑꯩ ꯑꯇꯝꯅꯅꯗꯤ ꯍꯥꯞꯆꯕ ꯉꯝꯃꯔꯣꯏ꯫ ꯑꯩ ꯚꯤꯗꯤꯑꯣꯁꯤꯁꯨ ꯉꯥꯡ ꯉꯥꯡꯅ ꯀ꯭ꯋꯥꯛ ꯁꯥꯡꯈ꯭ꯔꯦ꯫ ꯑꯗꯨꯒ ꯑꯩꯁꯦ ꯑꯁꯤꯒꯤ ꯚꯤꯗꯤꯑꯣꯁꯤꯗ ꯁꯨꯝ ꯍꯥꯏꯖꯍꯧꯔꯒꯦ, ꯃꯥꯒꯤ ꯑꯂꯣꯏꯕ ꯚꯤꯗꯤꯑꯣ ꯑꯃ ꯂꯩꯌꯦꯕ꯫ ꯑꯩꯅ ꯁꯤꯒꯤꯁꯦ ꯍꯥꯏꯔꯒ ꯑꯃꯗꯨꯒ ꯄꯨꯟꯁꯤꯟꯗꯣꯏꯗꯣ ꯌꯥꯝ ꯁꯥꯡꯗꯣꯔꯦꯕ꯫ ꯑꯗꯨꯅ ꯑꯩꯅ ꯑꯃꯗꯣ ꯇꯣꯉꯥꯟꯅ ꯁꯨꯝ ꯊꯥꯒꯠꯆꯔꯒꯦ꯫ ꯑꯁꯤꯁꯦ ꯑꯩꯅ ꯃꯥꯒꯤ ꯁꯨꯝ ꯃꯔꯝꯗꯣ ꯁꯨꯝ ꯃꯌꯥꯝꯗ ꯐꯣꯡꯗꯣꯛꯆꯅꯤꯡꯅ ꯁꯨꯝ ꯚꯤꯗꯤꯑꯣꯁꯦ ꯑꯩꯅ ꯁꯨꯝ ꯁꯦꯝꯖꯕꯅꯤ꯫ ꯑꯗꯣ ꯍꯥꯏꯅꯤꯡꯉꯥꯏꯗꯤ ꯃꯌꯥꯝ ꯂꯩ, ꯁꯥꯊꯤꯅ ꯁꯥꯡꯅ ꯂꯩꯈ꯭ꯔꯦ꯫ ꯑꯗꯣ ꯃꯌꯥꯝ ꯁꯨꯃꯥꯏꯅ ꯚꯤꯗꯤꯑꯣ ꯅꯝꯒꯦ ꯊꯣꯛꯂꯛꯑꯒꯅꯦ, ꯄꯣꯠꯁꯦ ꯈꯪꯗꯦ, ꯅꯔꯚꯁ ꯆꯨꯅ ꯀꯥꯎꯁꯨ ꯀꯥꯎꯔꯦ, ꯑꯩꯅ ꯍꯥꯏꯒꯦ ꯈꯟꯕꯗꯣ ꯍꯥꯏꯍꯧꯗꯕ ꯑꯗꯨꯃꯥꯏꯅꯁꯨ ꯈꯔ ꯑꯣꯏ꯫ ꯑꯗꯣ ꯃꯌꯥꯝ, ꯑꯩ ꯁꯨꯝ ꯃꯥꯒꯤ ꯚꯤꯗꯤꯑꯣꯗꯣ ꯃꯊꯪꯗ ꯁꯨꯝ ꯅꯦꯛꯁ ꯚꯤꯗꯤꯑꯣꯗ ꯁꯨꯝ ꯍꯥꯞꯆꯔꯛꯑꯒꯦ꯫ ꯉꯁꯤꯒꯤꯗꯤ ꯑꯩ ꯁ꯭ꯋꯥꯏꯗ ꯁꯨꯝ ꯂꯣꯏꯁꯤꯜꯂꯒꯦ꯫ ꯑꯗꯣ ꯃꯥꯁꯨ ꯖꯍꯥ ꯃꯐꯝ ꯂꯩꯕꯗꯣ ꯅꯨꯡꯉꯥꯏꯅ ꯂꯩꯖꯔꯁꯅꯨ꯫ ꯑꯩꯈꯣꯏꯁꯨ ꯁꯨꯝ ꯅꯥ ꯌꯦꯛꯇꯅ ꯅꯨꯡꯉꯥꯏꯅ ꯁꯨꯝ ꯁꯨꯃꯥꯏꯅ ꯂꯩꯒꯦ꯫ ꯀꯥꯎꯕꯗꯤ ꯉꯝꯃꯣꯏ, ꯀꯃꯥꯏ ꯀꯥꯎꯒꯅꯤ? ꯀꯥꯎꯕꯗꯤ ꯁꯨꯡꯉꯝ ꯉꯝꯃꯣꯏ, ꯊꯃꯣꯏꯗ ꯁꯨꯝ ꯅꯣꯡꯃꯒꯤ ꯅꯤꯡꯁꯤꯡꯉꯤ꯫ ꯑꯗꯣ ꯁꯤ ꯍꯥꯏꯔꯒ ꯑꯩ ꯃꯇꯥꯡꯁꯦ ꯚꯤꯗꯤꯑꯣꯁꯦ ꯂꯣꯏꯁꯤꯜꯂꯒꯦ꯫ ꯑꯗꯨ ꯍꯥꯏꯔꯒ ꯍꯧꯖꯤꯛ ꯉꯁꯤꯒꯤꯗꯤ ꯂꯣꯏꯁꯤꯜꯂꯒꯦ꯫ ꯕꯥꯏ꯫